ꯂꯥꯏꯠ ꯊꯥꯔꯤꯔꯣ ꯅꯪꯒꯤꯁꯦ? ꯊꯥꯗꯦ꯫ ꯆꯨꯝꯅ ꯁꯨꯝ ꯚꯤꯗꯤꯑꯣ ꯅꯝꯕꯅꯤ, ꯃꯦꯃꯣꯔꯤ ꯑꯣꯏꯅꯕ꯫ ꯉꯧꯔꯤꯁꯤꯒꯤ ꯋꯥꯅꯤ꯫ ꯐ꯭ꯔꯦꯟ ꯄꯨꯝꯅꯃꯛ, ꯑꯩꯈꯣꯏ ꯍꯧꯖꯤꯛ ꯉꯧꯕ ꯍꯧꯔꯦ꯫ ꯐ꯭ꯔꯦꯟ ꯍꯧꯖꯤꯛ ꯂꯥꯛꯄ ꯌꯥꯔꯅꯤ ꯍꯧꯖꯤꯛ꯫ ꯍꯜꯂꯣ꯫ ꯉꯧꯕꯒꯤ ꯇꯥꯏꯃꯤꯡ ꯈꯛꯇ ꯍꯧꯗ ꯉꯥꯏꯔꯤ ꯍꯧꯖꯤꯛ꯫ ꯆꯥꯛ ꯆꯥꯗ꯭ꯔꯤ꯫ ꯑꯩꯈꯣꯏ ꯐ꯭ꯔꯦꯟ ꯇꯔꯦꯠ ꯅꯤꯄꯥꯟꯃꯨꯛ ꯆꯥꯅꯕꯒꯤ ꯉꯁꯤ ꯆꯥꯛ ꯆꯥꯅꯕ ꯑꯃ ꯆꯠꯂꯤꯑꯕ꯫ ꯆꯥꯛ ꯆꯥꯅꯕꯒꯤ ꯊꯧꯔꯝ ꯑꯃ꯫ ꯑꯕꯨꯡ ꯆꯥꯎꯍꯣꯏꯗ꯫ ꯑꯃꯨꯖꯥ ꯍꯣꯏꯁꯨ ꯄꯨꯂꯞ ꯌꯥꯎꯔꯤꯌꯦ꯫ ꯌꯦꯟ꯫ ꯈꯪꯗꯦ, ꯃꯣꯏ ꯃꯌꯥꯝ ꯑꯃ ꯌꯥꯎꯕꯅꯦ꯫ ꯈꯪꯗꯦ, ꯃꯌꯥꯝ ꯑꯃ ꯀꯦꯖꯤꯗ ꯀꯌꯥ ꯄꯤꯕꯅꯣ? ꯑꯩꯈꯣꯏ ꯏꯃꯥꯟꯅꯕ ꯄꯥꯔꯇꯤ ꯀꯥꯡꯕꯨꯅꯤ꯫ ꯀꯥꯔꯟ ꯇꯧꯔꯛꯀꯅꯨ꯫ ꯍꯥꯏ꯫ ꯅꯩ, ꯅꯩ꯫ ꯁꯨꯔꯖꯤꯠ꯫ ꯍꯥꯏ, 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 ꯍꯥꯏ꯫ ꯁꯨꯔꯖꯤꯠ꯫ ꯍꯥꯏ꯫ ꯍꯥꯏ꯫ ꯌꯨꯇꯨꯕ ꯊꯥꯒꯠꯀꯦ ꯍꯥꯏꯔ? ꯊꯥꯒꯠꯂꯣꯏꯍꯦ꯫ ꯐꯦꯁꯕꯨꯛꯇ? ꯊꯥꯒꯠꯂꯣꯏ꯫ ꯁꯨꯝ ꯅꯝꯃꯤꯅꯤ꯫ ꯑꯁ, ꯀꯩꯅꯣ ꯊꯥꯒꯠꯂꯨ ꯀꯩꯅꯣꯅꯦ, ꯑꯩꯈꯣꯏ ꯃꯁꯛ ꯐꯖꯕ꯫ ꯇꯧꯁꯜꯂꯨ꯫ ꯊꯥꯖꯤꯜꯂꯨ꯫ ꯍꯥ? ꯗꯣꯡ ꯇꯥꯈꯤ, ꯗꯣꯡ ꯇꯥꯈꯤ, ꯂꯨꯍꯣꯡꯕꯁꯨ ꯌꯥꯎꯔꯦ, ꯏꯁ, ꯗꯗꯥꯁꯤ꯫ ꯑꯣꯀꯦ, ꯍꯥꯏ꯫ ꯑꯣꯀꯦ꯫ ꯍꯥꯏ, ꯕꯦꯕꯤ꯫ ꯍꯥꯏ꯫ ꯑꯥꯎ꯫